20 ꯁꯤꯜꯂꯦ ꯑꯗꯣ ꯚꯥꯏ꯫ ꯁꯤ 20 ꯁꯤꯜꯂꯦ ꯑꯗꯣ, ꯁꯤ ꯆꯠꯂꯤꯁꯦ꯫ ꯂꯤꯁꯇꯤꯡ ꯑꯣꯏ ꯆꯠꯂꯦ꯫ ꯏꯆꯤꯜ ꯏꯅꯥꯎ ꯈꯨꯗꯤꯡꯃꯛꯄꯨ ꯆꯧꯒꯣꯏꯅꯨꯡ ꯑꯦꯝ ꯑꯥꯔꯅ ꯇꯔꯥꯝꯅ ꯑꯣꯛꯆꯔꯤ꯫ ꯉꯁꯤꯁꯦ ꯈꯣꯏ ꯍꯥꯏꯇꯥꯔꯦꯀꯣ꯫ ꯈꯣꯏꯁꯦ ꯏꯇꯥꯎꯅ ꯁꯤꯒꯤꯁꯦ ꯋꯥ ꯑꯀꯪꯕꯁꯤꯗ ꯈꯣꯏꯁꯦ ꯌꯥꯎꯔꯀꯥꯟꯗ ꯂꯩꯕꯅꯦꯕ꯫ ꯁꯤꯒꯤ ꯃꯅꯨꯡꯁꯤꯗ ꯌꯥꯎꯔ ꯂꯩꯔꯤꯅꯤ꯫ ꯈꯣꯏꯁꯦ ꯂꯧꯊꯣꯛꯑꯀꯥꯟꯗ, ꯂꯣꯛꯆꯔꯀꯥꯟꯗ ꯍꯥꯏꯇꯥꯔꯦ, ꯍꯧꯖꯤꯛ ꯏꯇꯥꯎꯁꯦ ꯃꯥꯒꯤ ꯈꯣꯏ ꯎꯄꯨ ꯍꯟꯗꯛꯀꯤ ꯁꯤꯖꯟꯁꯤꯗ 100ꯃꯨꯛꯀꯤ ꯆꯥꯡ ꯍꯥꯏꯇꯥꯔꯦ꯫ ꯈꯣꯏ ꯎꯄꯨ 100ꯅꯤ ꯃꯥꯅ ꯄꯨꯔꯥ ꯀꯩꯅꯣ ꯇꯧꯔꯛꯀꯗꯣꯏꯁꯦ꯫ ꯍꯥꯏꯗꯤ ꯃꯐꯝꯁꯤꯗ ꯑꯩꯈꯣꯏ ꯌꯣꯛꯀꯗꯣꯏꯁꯦ꯫ ꯑꯗꯨꯀꯥꯟꯗꯨꯗ ꯉꯁꯤ ꯇꯧꯔꯛꯀꯗꯣꯏꯕ ꯄꯣꯠꯁꯤꯅ ꯀꯩꯅꯣ ꯍꯥꯏꯔꯒ, ꯈꯣꯏꯁꯦ ꯃꯇꯧ ꯀꯔꯝꯅ ꯂꯣꯛꯀꯦ, ꯈꯣꯏꯁꯦ ꯑꯩꯈꯣꯏꯅ ꯃꯇꯧ ꯀꯔꯝꯅ ꯌꯣꯛꯀꯗꯒꯦ ꯍꯥꯏꯕꯗꯨꯒꯤ ꯃꯇꯥꯡꯗꯨꯅꯤ꯫ ꯑꯩꯈꯣꯏꯒꯤ ꯈꯣꯏ ꯎꯄꯨꯁꯤꯗꯒꯤ ꯈꯣꯏ ꯑꯩꯈꯣꯏꯒꯤ ꯂꯧꯊꯣꯛꯑꯀꯥꯟꯗ ꯊꯝꯕꯗꯨꯒꯤ ꯃꯇꯥꯡꯗꯨꯅꯤ ꯃꯌꯥꯝ ꯑꯩ ꯎꯠꯆꯔꯛꯀꯦꯕꯀꯣ꯫ ꯃꯌꯥꯝ ꯑꯃꯨꯛꯇꯪ ꯌꯦꯡꯃꯤꯟꯅꯁꯤ꯫ ꯐꯥꯔ ꯎꯄꯨꯗ ꯍꯥꯞꯄ꯫ ꯁꯤꯗꯒꯤ ꯐꯥꯔꯀꯥꯟꯗ ꯎꯄꯨꯗ ꯍꯥꯞꯄꯗꯨꯅꯤꯀꯣ ꯍꯧꯖꯤꯛ ꯇꯧꯗꯣꯏꯁꯦ꯫ ꯏꯇꯥꯎ ꯁꯤ ꯂꯧꯊꯕꯤꯔꯣꯅꯦ꯫ ꯉꯔꯥꯡꯗꯤ ꯄꯦꯛ ꯇꯧꯐꯝ ꯊꯝ ꯀꯛꯑ ꯄꯣꯔꯛꯏꯅꯦ꯫ ꯑꯗꯣ ꯃꯌꯥꯝ ꯑꯃꯨꯛꯇꯪ ꯌꯦꯡꯃꯤꯟꯅꯁꯤꯀꯣ꯫ ꯍꯥꯏꯗꯤ ꯑꯩꯈꯣꯏ ꯅꯦꯆꯔꯦꯜꯒꯤ ꯑꯣꯏꯕ ꯈꯣꯏꯍꯤꯁꯦ ꯊꯛꯄꯗꯁꯨ ꯌꯥꯝ ꯀꯥꯟꯅꯩꯗꯅꯀꯣ꯫ ꯑꯩꯈꯣꯏ ꯍꯟꯗꯛꯇꯤ ꯈꯣꯏꯍꯤꯁꯦ ꯏꯇꯥꯎ ꯑꯗꯨꯝ ꯂꯣꯛꯄꯁꯦ ꯀꯩ ꯊꯥꯗꯒꯤ ꯀꯃꯥꯏꯅ ꯍꯧꯕꯅ ꯄ꯭ꯂꯥꯟ ꯂꯩꯕꯤꯔꯤꯒꯦ? ꯗꯤꯁꯦꯝꯕꯔꯗꯩꯅ ꯃꯦ ꯐꯥꯎ ꯂꯣꯛꯀꯗꯣꯏꯅꯦ꯫ ꯗꯤꯁꯦꯝꯕꯔꯗꯩꯅ ꯃꯦ ꯐꯥꯎ ꯂꯣꯛꯀꯗꯣꯏꯅꯦꯕ꯫ ꯑꯗ ꯑꯩꯈꯣꯏꯒꯤ ꯈꯣꯏꯍꯤꯁꯤꯗꯤ ꯀꯃꯥꯏꯅ ꯇꯧꯒꯅꯤ? ꯍꯥꯏꯗꯤ ꯑꯗꯨꯝ ꯑꯦꯕꯥꯏꯂꯦꯕꯜ ꯑꯣꯏꯒꯗꯣꯏꯔꯥ? ꯃꯇꯝꯗ ꯑꯗꯨꯝ ꯄꯤꯕꯁꯦ ꯉꯝꯃꯛꯀꯗꯣꯏꯔꯥ? ꯀꯃꯥꯏꯅ ꯇꯧꯗꯣꯏꯅꯣ? ꯑꯗꯨꯁꯨ ꯈꯤꯇꯪ ꯈꯪꯖꯩ꯫ ꯄꯤꯕ ꯉꯝꯅꯕ ꯀꯟꯅ ꯍꯣꯠꯅꯩ ꯚꯥꯏ꯫ ꯑꯗꯣ ꯃꯌꯥꯝꯁꯨ ꯑꯗꯨꯝ ꯂꯥꯛꯄꯤꯌꯨꯀꯣ꯫ ꯍꯌꯦꯡ ꯑꯗꯨꯝ ꯈꯣꯏꯍꯤꯁꯦ ꯑꯩꯈꯣꯏꯒꯤ ꯂꯤꯇꯔꯗ ꯂꯤꯇꯔ ꯃꯈꯥꯏ, ꯑꯗꯩꯗꯤ ꯄꯋꯥ, ꯁꯨꯃꯥꯏꯅꯁꯨ ꯈꯥꯏꯗꯥꯏꯅꯦ ꯏꯇꯥꯎ? ꯁꯤꯒꯤ ꯄꯣꯠꯇꯨꯅꯤ ꯍꯧꯖꯤꯛ ꯂꯩꯔꯤꯁꯦ꯫ 750 mlꯗꯨꯅ ꯀꯩꯅꯣ꯫ ꯃꯌꯥꯝ ꯌꯦꯡꯃꯤꯟꯅꯁꯦꯕꯀꯣ꯫ ꯌꯥꯝ ꯐꯖꯅ ꯀꯩꯅꯣ, ꯌꯥꯝ ꯐꯖꯅ ꯇꯧꯕꯤꯔꯤ꯫ ꯃꯥ ꯁꯤ ꯀꯤꯁꯜꯂꯀꯥꯟꯗ ꯊꯝꯃꯦꯀꯣ꯫ ꯍꯥꯏꯗꯤ ꯈꯣꯏꯁꯦ ꯏꯇꯥꯎ ꯑꯩꯈꯣꯏꯅ ꯂꯣꯛꯄꯗꯅꯦ, ꯑꯩꯈꯣꯏꯒꯤ ꯁꯤꯗꯅꯕꯁꯤꯗꯤ ꯃꯇꯧ ꯀꯔꯝꯅ ꯀꯃꯥꯏꯅ ꯇꯧꯏ, ꯑꯗꯨꯁꯨ ꯈꯤꯇꯪ ꯈꯪꯖꯒꯦꯅꯦ꯫ ꯁꯤꯗꯅꯕ ꯍꯥꯏꯁꯦ ꯚꯥꯏ? ꯍꯥꯏꯗꯤ ꯑꯃ ꯑꯅꯤꯒ ꯁꯤꯕꯗꯒ ꯊꯋꯥꯏꯗ ꯌꯥꯝ ꯅꯨꯡꯉꯥꯏꯇꯕ꯭ꯔꯥ? ꯍꯣꯏ, ꯑꯃꯅꯤ ꯁꯤꯕꯗꯤ ꯃꯥꯏꯅꯔꯅꯤ ꯏꯇꯥꯎ, ꯑꯗꯨꯒ ꯃꯥꯏꯅꯔꯅꯦꯕꯀꯣ꯫ ꯄꯨꯂꯞ ꯀꯣꯂꯣꯅꯤ ꯑꯣꯏꯅ ꯁꯤꯖꯤꯜꯂꯛꯑꯒꯗꯤ ꯑꯗꯨ ꯈꯤꯇꯪ ꯅꯨꯡꯉꯥꯏꯇꯦ꯫ ꯑꯗꯨꯝꯕꯗꯨꯁꯨ ꯅꯨꯡꯉꯥꯏꯇꯦꯅ ꯍꯥꯏꯌꯦꯕ꯫ ꯑꯗꯨ ꯁꯤꯗꯅꯤꯀꯣ ꯌꯥꯎꯔꯤꯁꯦ꯫ ꯄꯥꯏꯊꯣꯛꯄ ꯍꯧꯔꯅꯤ ꯚꯥꯏ꯫ ꯁꯤꯗꯅꯤꯀꯣ ꯌꯥꯎꯔꯤꯁꯦ ꯇꯨ꯫ ꯁꯤ ꯃꯅꯨꯡꯗ, ꯃꯅꯨꯡꯗ꯫ ꯇꯨ, ꯇꯨ, ꯇꯨ꯫ ꯄꯥꯏꯊꯣꯛꯍꯟꯒꯦꯀꯣ꯫ ꯑꯩ ꯀꯩꯅꯣꯗꯣ ꯐꯥꯗꯣꯏꯅꯦꯕ, ꯀꯤꯡꯗꯣ ꯐꯥꯗꯣꯏꯅꯦꯕ꯫ ꯄꯨꯂꯞ ꯐꯥꯗꯣꯏꯅꯦ꯫ ꯈꯣꯏꯁꯦ ꯍꯣꯜ ꯄꯨꯂꯞ ꯐꯥꯗꯣꯏꯅꯦ꯫ ꯃꯥꯏ ꯀꯤꯡ ꯑꯃ ꯌꯥꯎꯋꯦ ꯍꯥꯏꯕ꯭ꯔꯥ ꯀꯩꯅꯣꯝꯗꯤ ꯍꯥꯏꯗꯥꯏꯅꯦ? ꯀ꯭ꯋꯤꯟ, ꯀ꯭ꯋꯤꯟ, ꯀ꯭ꯋꯤꯟ꯫ ꯀ꯭ꯋꯤꯟꯗꯣ, ꯀ꯭ꯋꯤꯟꯗꯣ꯫ ꯆꯍꯤ 2 ꯍꯦꯟꯕꯁꯦ ꯀ꯭ꯋꯤꯟ꯫ ꯆꯠꯂ꯫ ꯑꯩꯈꯣꯏ ꯏꯔꯥꯡ ꯊꯣꯝꯃꯛꯀꯅꯤ ꯂꯥꯛꯑꯣꯅꯦ꯫ ꯂꯥꯛꯑꯣ, ꯂꯥꯛꯑꯣ꯫ ꯍꯣ, ꯚꯥꯏ, ꯁꯥꯠꯂꯣ꯫ ꯇꯣ, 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 ꯇꯣ꯫ ꯀꯨꯟꯁꯤꯜꯂꯦ ꯇꯣ, ꯚꯥꯏ꯫ ꯁꯤ ꯀꯨꯟꯁꯤꯜꯂꯦ ꯇꯣ, ꯁꯤ ꯆꯠꯂꯤꯁꯦ꯫ ꯗꯤꯁꯇꯤꯡ ꯑꯣꯏ ꯆꯠꯂꯦ ꯇꯣ, ꯚꯥꯏ꯫ ꯐꯥꯒꯦ꯫ ꯃꯥꯅꯦꯕ ꯐꯥꯗꯣꯏꯁꯦ? ꯅꯠꯇꯦ, ꯄꯨꯂꯞ ꯐꯥꯒꯗꯣꯏꯅꯤ꯫ ꯆꯠꯂꯣ ꯚꯥꯏ꯫ ꯑꯗꯨ ꯄꯨꯔꯛꯑꯣ, ꯑꯗꯨ ꯄꯨꯔꯛꯑꯣ꯫ ꯅꯠꯇꯦ, ꯅꯠꯇꯦ꯫ ꯄꯨꯂꯞ ꯍꯩꯖꯤꯜꯂꯁꯦ ꯍꯥꯏꯔꯣ? ꯄꯨꯂꯞ ꯍꯩꯖꯤꯜꯂꯁꯦ꯫ ꯌꯨꯡꯅ ꯊꯝꯃꯣ, ꯌꯨꯡꯅ ꯒꯣꯛ ꯂꯧꯊꯣꯛꯑꯣ꯫ ꯉꯔꯥꯡꯒꯤ ꯑꯗꯨꯃꯥꯏꯅ꯫ ꯑꯗꯨ ꯅꯪ ꯁꯤ ꯄꯥꯏꯔꯁꯦ꯫ ꯄꯥꯏꯌꯨꯀꯣ꯫ ꯂꯣꯏ ꯄꯥꯏ, ꯂꯣꯏ ꯄꯥꯏ ꯊꯝꯃꯦ꯫ ꯍꯥꯞꯆꯤꯟꯈ꯭ꯔꯒꯦꯀꯣ꯫ ꯍꯥꯞꯀꯅꯨ, ꯍꯥꯞꯀꯅꯨ, ꯍꯥꯞꯀꯅꯨ꯫ ꯊꯝꯃꯨꯀꯣ꯫ ꯍꯥꯞꯀꯅꯨ꯫ ꯑꯩꯈꯣꯏꯁꯦ ꯀꯣꯂꯣꯅꯤ ꯍꯥꯞꯀꯅꯨ ꯍꯥꯏꯕꯅꯦ꯫ ꯀꯣꯂꯣꯅꯤ ꯆꯥꯎꯗꯦ ꯚꯥꯏ꯫ ꯉꯔꯥꯡꯗꯩ ꯐꯥ ꯊꯝ ꯃꯁꯥ ꯈꯔ ꯁꯣꯜꯂꯦ꯫ ꯁꯤ ꯌꯥꯝꯗꯦ꯫ ꯈꯣꯏꯁꯦ ꯑꯆꯧꯕ ꯐꯥꯕ ꯐꯪꯉꯤ, ꯁꯤ ꯈꯣꯏꯁꯦ ꯌꯥꯝꯗꯦ꯫ ꯌꯥꯝꯗ꯭ꯔꯁꯨ ꯀꯩꯁꯨꯕꯨꯗꯤ ꯀꯥꯏꯗꯦ꯫ ꯊꯨꯅ ꯆꯥꯎꯈꯠꯆꯔꯛꯄꯅꯦ꯫ ꯑꯗꯨꯅ ꯈꯣꯏꯔꯥ ꯍꯥꯏꯕ꯭ꯔꯥ ꯀꯩꯅꯣ ꯃꯥꯏꯗꯣ? ꯈꯣꯏꯔꯥꯅꯤ, ꯈꯣꯏꯔꯥ꯫ ꯁꯤꯗ ꯀꯣꯏꯁꯤꯅ ꯃꯆꯥ꯫ ꯁꯤ ꯅꯨꯃꯤꯠ ꯁꯨꯖꯤꯜꯂꯛꯑꯕ ꯃꯆꯥꯅꯤꯁꯦ ꯚꯥꯏ꯫ ꯃꯆꯥꯅꯦꯕ ꯁꯤꯅ꯫ ꯁꯤꯁꯨ ꯑꯣꯟꯕ ꯍꯧꯔꯛꯏꯁꯦ꯫ ꯁꯤ ꯅꯨꯃꯤꯠ 22ꯅꯤ ꯁꯨꯔꯛꯑꯅꯤ ꯚꯥꯏ꯫ ꯑꯗꯣ ꯃꯥ ꯑꯦꯒ ꯁ꯭ꯇꯦꯖꯅ ꯑꯦꯒ ꯁꯣꯝꯗ ꯌꯥꯎꯔꯦꯀꯣ꯫ ꯍꯧꯖꯤꯛ ꯈꯔ ꯂꯩꯔꯤ꯫ ꯑꯩ ꯍꯣꯔꯦꯟ ꯑꯦꯒ ꯌꯥꯎꯔꯝꯃꯗꯤ ꯍꯥꯏꯒꯦꯀꯣ꯫ ꯆꯠꯂꯣꯏ꯫ ꯅꯥ ꯇꯨꯄꯤ ꯃꯨꯛ ꯍꯥꯞꯆꯜꯂꯣ꯫ ꯉꯔꯥꯡꯗꯤ ꯐꯥꯔꯝ ꯈꯣꯏꯁꯦ ꯁꯣꯟꯊꯔꯦꯕ꯫ ꯑꯩ ꯉꯔꯥꯡ ꯁꯪꯗ꯭ꯔꯕ꯫ ꯈꯣꯏ 12 ꯐꯥꯔꯦ ꯉꯔꯥꯡꯗꯤ꯫ ꯀꯥꯏꯗ ꯀꯣꯂꯣꯅꯤ 12꯫ ꯀꯣ ꯚꯥꯏ꯫ ꯀꯥꯎꯈꯤꯗꯅꯤ꯫ ꯑꯗꯨꯗꯤ ꯌꯥꯝ ꯌꯥꯎꯔꯝꯒꯗꯕ ꯃꯥꯜꯂꯤꯅꯦ꯫ ꯌꯥꯝ ꯌꯥꯎꯗꯦ, ꯈꯣꯏꯁꯨ ꯌꯥꯝꯗꯦ꯫ ꯈꯣꯏ ꯌꯥꯝꯗꯦ꯫ ꯕꯤꯠ ꯂꯩꯇꯦ꯫ ꯄꯣꯁꯇ ꯌꯥꯝ ꯐꯥꯎ ꯈꯪꯗꯦ꯫ ꯑꯗꯣ ꯁꯤꯁꯦ ꯌꯥꯝꯗ꯭ꯔꯁꯨ ꯚꯥꯏ꯫ ꯑꯗꯨꯝ ꯍꯌꯦꯡ ꯈꯣꯏꯍꯤꯁꯦ ꯃꯥꯅ ꯁꯤꯅ ꯒ꯭ꯔꯨꯞꯄꯤꯡ ꯑꯃꯁꯤꯅ ꯈꯣꯏꯍꯤ ꯀꯌꯥꯃꯨꯛꯀꯤ ꯆꯥꯡꯅꯣ ꯃꯥ ꯍꯌꯦꯡ ꯊꯣꯛꯂꯛꯄ ꯉꯝꯗꯣꯏꯁꯦ? ꯀꯣꯂꯣꯅꯤ ꯑꯃꯅ ꯚꯥꯏ, ꯈꯤꯇꯪ ꯁꯦꯕꯥ ꯇꯧꯕꯤꯔꯗꯤꯀꯣ, 150꯫ 150꯫ ꯁꯣꯔꯤ, ꯁꯣꯔꯤ꯫ ꯀꯩꯅꯣ, ꯀꯤꯂꯣ 25꯫ ꯑꯣ, ꯀꯤꯂꯣ 25 ꯀꯣ꯫ ꯁꯤꯖꯜꯂꯛꯑꯣ ꯑꯝꯇ, ꯎꯄꯨ ꯑꯃꯅ꯫ ꯀꯤꯂꯣ 25 ꯑꯣꯏꯇꯥꯔꯒꯗꯤ ꯑꯗꯨꯗꯤ, 800, 800 ꯄꯥꯔꯗꯤ ꯄꯩꯁꯥ ꯑꯥ ꯌꯧꯈ꯭ꯔꯦ, ꯏꯇꯥꯎ꯫ 800 ꯌꯧꯗꯣꯏ꯫ ꯑꯣ, 800 ꯍꯦꯜꯂꯤ, 1000꯫ 800 ꯍꯦꯜꯂꯦꯕꯀꯣ꯫ ꯑꯗꯨꯒ ꯄ꯭ꯔꯣꯁꯦꯁ ꯇꯧꯔꯒꯅ ꯀꯩꯅꯣ, 1200 ꯃꯥꯏ ꯌꯣꯜꯂꯦ꯫ ꯑꯣ, 1200 ꯃꯌꯥ꯫ ꯑꯗꯨ ꯅꯦꯆꯔꯦꯜꯒꯤ ꯑꯣꯏꯕ ꯀꯩꯅꯣꯅꯦ, ꯈꯣꯏꯍꯤꯅꯦꯕ ꯍꯧꯖꯤꯛ ꯐꯪꯒꯗꯣꯏꯁꯦ꯫ ꯃꯥꯅꯦ, ꯃꯥꯅꯦ꯫ ꯁꯤ ꯃꯅꯨꯡ ꯊꯥꯖꯟꯈ꯭ꯔꯣꯅꯦ ꯁꯤ꯫ ꯊꯥꯖꯟꯈ꯭ꯔꯣ꯫ ꯀ꯭ꯋꯤꯟ ꯍꯥꯞꯈ꯭ꯔꯦ, ꯀ꯭ꯋꯤꯟ ꯍꯥꯞꯈ꯭ꯔꯦ꯫ ꯏꯇꯥꯎ, ꯀ꯭ꯋꯤꯟ ꯁꯤꯁꯦ ꯅꯨꯡꯉꯥꯏꯕ꯫ ꯁꯤ ꯅꯨꯡꯉꯥꯏꯕ ꯍꯥꯏꯒꯦꯕ, ꯁꯤ ꯀꯣꯂꯣꯅꯤꯁꯦ ꯆꯥꯎꯗꯦꯅꯀꯣ꯫ ꯈꯣꯏ ꯂꯣꯏꯕꯁꯤꯡꯁꯦ ꯐꯥꯅꯔꯣꯏꯕꯀꯣ꯫ ꯍꯥꯏꯗꯤ ꯈꯣꯏꯁꯤ ꯌꯥꯝꯗꯦꯕ꯫ ꯁꯨꯝꯕ ꯌꯥꯝꯗꯕꯁꯦ ꯐꯥꯖꯟꯕꯤꯌꯣꯕ꯫ ꯐꯥꯖꯟꯕꯤꯌꯣ꯫ ꯑꯗꯨ ꯁꯨꯝ ꯑꯩꯈꯣꯏ ꯃꯔꯛꯇ ꯈꯣꯏ ꯐꯥ ꯆꯠꯄꯗ ꯀ꯭ꯋꯤꯟ ꯁꯤꯗꯣꯛꯈꯤꯕ ꯌꯥꯎꯕꯅꯦꯕ꯫ ꯑꯗꯨꯒ ꯃꯆꯥꯁꯤꯡꯗꯣ ꯃꯤꯛꯁ ꯇꯧꯊꯣꯛꯇꯣꯏ꯫ ꯑꯗꯨꯏꯗꯤ ꯈꯣꯏ ꯑꯃ ꯒ꯭ꯔꯨꯞꯇꯨꯅꯁꯨ ꯃꯥꯡꯗ꯭ꯔꯦꯗꯅ꯫ ꯍꯣꯏ꯫ ꯁꯤ ꯀ꯭ꯋꯤꯟꯁꯦ ꯈꯣꯏꯗ ꯌꯥꯝ ꯐꯠꯂꯦ꯫ ꯑꯗꯣ ꯁꯤꯁꯦ ꯈꯣꯏꯁꯦ ꯂꯣꯛꯄ ꯆꯠꯄꯗ ꯆꯤꯛꯄ ꯈꯣꯠꯄꯒꯗꯤ ꯂꯩꯕ꯭ꯔꯣ? ꯀꯃꯥꯏꯅ ꯇꯧꯋꯦ? ꯆꯤꯛꯑꯦꯕ ꯁꯤ ꯀ꯭ꯋꯤꯟ꯫ ꯌꯦꯡꯁꯤꯀꯣ ꯃꯌꯥꯝ꯫ ꯁꯤ ꯆꯪꯍꯟꯈ꯭ꯔꯦ꯫ ꯀ꯭ꯋꯤꯟ ꯑꯁꯤꯗꯤ ꯌꯥꯎꯈ꯭ꯔꯕꯅꯦ꯫ ꯑꯩꯈꯣꯏꯁꯤ ꯌꯥꯝꯗꯕꯁꯨ ꯕꯤꯠ ꯂꯩꯇꯦ꯫ ꯌꯥꯝꯃꯝꯗꯧꯕ ꯃꯥꯜꯂꯦ ꯑꯗꯨ꯫ ꯍꯧꯖꯤꯛ ꯈꯣꯏꯁꯦ ꯍꯧꯖꯤꯛ 70ꯗꯤ ꯂꯣꯏꯔꯦ ꯍꯥꯏꯕꯅꯦꯕ꯫ ꯑꯗꯣ 70ꯗꯤ ꯁ꯭ꯇꯦꯕꯜ ꯑꯣꯏꯔ ꯌꯥꯎꯔ ꯂꯩꯔꯦ꯫ ꯁ꯭ꯇꯦꯕꯜ ꯑꯣꯏꯔ ꯌꯥꯎꯔ ꯂꯩꯔꯦ꯫ ꯃꯥꯏ ꯈꯣꯏꯔꯥꯒ ꯌꯥꯜꯂꯀꯥꯟꯗ꯫ ꯈꯣꯏꯔꯥꯒ ꯂꯣꯏ ꯌꯥꯜꯂꯦ꯫ ꯃꯊꯪ ꯊꯥꯗꯤ, ꯂꯣꯏ ꯌꯥꯜꯂꯀꯥꯟꯗ꯫ ꯃꯊꯪ ꯊꯥꯗꯤ ꯈꯣꯏ ꯂꯣꯛꯑꯅꯤ꯫ ꯃꯊꯪ ꯊꯥꯗꯩꯗꯤ ꯈꯣꯏ ꯂꯣꯛꯑꯅꯤ ꯍꯥꯏꯕꯅꯦ꯫ ꯑꯗꯣ ꯈꯣꯏꯍꯤ ꯁꯨꯝ ꯄꯥꯝꯕꯤꯕ ꯏꯆꯤꯟ ꯏꯅꯥꯎꯁꯤꯡ ꯂꯩꯕ ꯑꯣꯏꯇꯥꯔꯒꯁꯨꯀꯣ, ꯑꯗꯨꯝ ꯂꯥꯛꯄꯤꯌꯣ꯫ ꯑꯗꯨꯝ ꯀꯩ ꯍꯥꯏꯇꯥꯔꯦ, ꯑꯩꯈꯣꯏ ꯑꯁꯦꯡꯕ ꯈꯣꯏꯍꯤꯗꯣ ꯁꯦꯡꯅ ꯍꯥꯏꯔꯀꯥꯟꯗ ꯂꯩꯗ ꯑꯩꯈꯣꯏꯒꯤ ꯀꯩꯅꯣ, ꯑꯩꯈꯣꯏꯒꯤ ꯂꯩ ꯄꯣꯞꯊꯣꯛꯄ ꯀꯩꯗꯧꯕ, ꯆꯤꯝꯕꯥꯟ ꯄꯣꯞꯊꯣꯛꯄꯁꯨ ꯌꯥꯝ ꯐꯕꯅꯦꯕ ꯈꯣꯏꯍꯤꯁꯦ꯫ ꯑꯗꯨ ꯁꯤꯒꯤ ꯄꯣꯠꯁꯤꯃ ꯂꯩ ꯁꯨꯃꯥꯏꯅ ꯃꯌꯥꯝ ꯏꯆꯤꯟ ꯏꯅꯥꯎꯁꯤꯡꯀꯣ, ꯌꯥꯝ ꯐꯖꯅꯁꯨ ꯍꯣꯠꯅꯔꯤ ꯃꯉꯣꯟꯗ꯫ ꯑꯗꯨꯒ ꯈꯣꯏ 70ꯃꯨꯛ ꯁꯨꯃꯥꯏꯅ ꯍꯧꯖꯤꯛꯁꯦ 70 ꯅꯪ ꯌꯦꯡꯒꯦꯕ? ꯑꯁꯣꯝꯗꯁꯨ ꯂꯩꯔꯤꯅ ꯍꯥꯏ꯫ ꯑꯩ ꯎꯠꯆꯔꯛꯀꯦ ꯃꯌꯥꯝꯗꯁꯨꯀꯣ꯫ ꯑꯗꯨ ꯈꯣꯏꯁꯦ 70ꯃꯨꯛꯀꯤ ꯆꯥꯡꯗꯤ ꯍꯧꯖꯤꯛ ꯄꯨꯔꯥ ꯁ꯭ꯇꯦꯕꯜ ꯑꯣꯏꯔꯀꯥꯟꯗ ꯂꯩꯔꯦꯅ ꯍꯥꯏ꯫ ꯑꯗꯨ ꯃꯥꯒꯤ ꯇꯥꯔꯒꯦꯠꯇꯤ ꯈꯣꯏꯁꯦ 100ꯅꯤ ꯃꯥꯅ ꯄꯨꯔꯥ ꯑꯣꯏꯅ ꯇꯧꯒꯦꯅ ꯈꯜꯂꯤꯁꯦ꯫ ꯃꯣꯏ ꯏꯆꯤꯟ ꯏꯅꯥꯎ ꯀꯌꯥ ꯇꯧꯃꯤꯟꯅꯔꯤꯅꯣ? ꯏꯊꯟꯗꯅꯦꯕ꯫ ꯑꯩꯈꯣꯏ ꯏꯇꯥꯎꯁꯦ ꯃꯇꯣꯟꯗꯅꯅꯤꯀꯣ ꯇꯧꯔꯤꯁꯦ꯫ ꯍꯥꯏꯗꯤ ꯈꯣꯏ ꯅꯨꯡꯁꯤꯕꯤꯌꯨ, ꯍꯥꯏꯗꯤ ꯈꯣꯏ ꯅꯨꯡꯁꯤꯕꯁꯤ ꯃꯊꯧ ꯌꯥꯝ ꯇꯥꯏ꯫ ꯑꯩꯈꯣꯏꯗꯁꯨ ꯌꯥꯝ ꯀꯥꯟꯅꯕ ꯑꯃꯈꯛꯅꯤ꯫ ꯈꯣꯏꯍꯤꯅ ꯀꯥꯟꯅꯗꯕ ꯖꯒꯥ ꯑꯝꯇ ꯂꯩꯇꯦ ꯍꯥꯏꯇꯥꯔꯦꯅꯦꯀꯣ꯫ ꯂꯩꯇꯦ ꯍꯥꯏꯗꯤ꯫ ꯂꯥꯏ ꯈꯨꯔꯨꯝꯕꯗꯁꯨ ꯈꯣꯏꯍꯤ ꯆꯪꯉꯤ꯫ ꯅꯨꯡꯉꯥꯏꯈ꯭ꯔꯕ ꯀꯔꯕꯥꯔꯅꯤꯗ ꯚꯥꯏ꯫ ꯁꯤ ꯃꯌꯥꯝ ꯃꯆꯤꯟꯖꯥꯛ ꯊꯥꯎꯗꯧ ꯅꯠꯇꯦ꯫ ꯑꯗꯣ ꯏꯇꯥꯎꯗ ꯑꯩꯅ ꯍꯥꯏꯖꯅꯤꯡꯉꯤꯁꯦ, ꯈꯣꯏ ꯂꯣꯏꯕꯤꯅꯤꯡꯕ ꯏꯆꯤꯟ ꯏꯅꯥꯎꯁꯤꯡꯗꯗꯤ ꯏꯇꯥꯎꯅ ꯀꯩ ꯍꯥꯏꯍꯟꯅꯤꯡꯉꯤ? ꯚꯥꯏ, ꯈꯣꯏ ꯂꯣꯏꯅꯤꯡꯕ ꯏꯆꯤꯟ ꯏꯅꯥꯎꯁꯦ ꯀꯩꯅꯣꯁꯦ ꯚꯥꯏ, ꯃꯥꯗꯤ ꯁ꯭ꯀꯤꯟꯒꯤ ꯊꯕꯛꯅꯤꯅꯀꯣ꯫ ꯁ꯭ꯀꯤꯟ ꯌꯥꯎꯗ꯭ꯔꯒꯗꯤ ꯁꯨꯡꯑꯣꯏ ꯑꯣꯏꯔꯔꯣꯏ꯫ ꯑꯗꯨ ꯃꯦꯟ ꯑꯣꯏꯅ ꯇꯧꯒꯗꯕ ꯍꯤꯔꯝ ꯈꯤꯇꯪꯗꯤ ꯍꯥꯏꯕꯤꯔꯝꯃꯨꯅꯦ, ꯆꯥꯎꯔꯥꯛꯄ ꯑꯃ ꯍꯥꯏꯇꯥꯔꯦꯅꯦ, ꯂꯣꯏꯒꯦꯅ ꯈꯜꯂꯛꯄ ꯃꯤ ꯂꯩꯕ ꯑꯣꯏꯇꯥꯔꯒꯗꯤ꯫ ꯂꯣꯏꯒꯦꯅ ꯈꯜꯂꯒꯗꯤ ꯚꯥꯏ, ꯑꯍꯥꯟꯕꯗ ꯈꯣꯏ ꯐꯖꯅ ꯐꯥꯕ ꯍꯩꯕ ꯇꯥꯕ꯫ ꯑꯗꯨꯒ ꯍꯥꯏꯗꯤ ꯀꯅꯥꯒꯨꯝꯕ ꯑꯍꯩꯕ ꯑꯃꯒ ꯇꯥꯟꯅꯕ ꯃꯊꯧ ꯇꯥꯏ꯫ ꯑꯍꯩꯕ ꯑꯃ ꯇꯥꯟꯅꯕ ꯇꯥꯏ, ꯑꯗꯨꯒ ꯈꯤꯇꯪ ꯑꯍꯩꯕ ꯑꯃ ꯇꯥꯟꯅꯍꯟꯅꯤꯡꯉꯦꯀꯣ ꯚꯥꯏ꯫ ꯑꯗꯨꯒ ꯈꯣꯏꯁꯦ ꯚꯥꯏ ꯂꯣꯏꯒꯦ ꯍꯥꯏꯔꯒꯗꯤꯅꯦ, ꯁꯨꯝ ꯂꯩꯀꯥꯏꯒꯤ ꯑꯃꯅꯤ 5, 10 ꯂꯣꯏꯕꯗꯨꯗꯤ, ꯑꯗꯨꯗꯤ ꯈꯪꯗ꯭ꯔꯦ꯫ ꯑꯗꯨꯗꯤ ꯁꯨꯝ ꯅꯣꯔꯃꯦꯜꯂꯤ ꯈꯨꯟ ꯈꯨꯗꯤꯡ ꯂꯣꯏꯅꯩꯌꯦꯕ꯫ ꯆꯦ ꯆꯦ ꯑꯃ ꯆꯦꯗꯣ ꯚꯥꯏ꯫ ꯌꯦꯡꯉꯣ ꯂꯥꯎ꯫ ꯊꯣꯝꯗꯩꯁꯦ꯫ ꯑꯗꯣ ꯆꯤꯡꯈꯥꯎ ꯑꯩ ꯇꯧ꯫ ꯁꯤꯒꯗꯧꯅꯤꯀꯣ ꯁꯤ ꯈꯣꯏꯁꯦ꯫ ꯃꯍꯨꯁꯦ ꯁꯠꯂꯣ꯫ ꯈꯣꯏꯁꯤꯕꯨ ꯀꯩꯝ ꯇꯧꯔꯒꯦ, ꯁꯠꯂꯣ ꯚꯥꯏ꯫ ꯇꯤꯟ ꯇꯩꯁꯜꯂꯣ꯫ ꯁꯤꯒꯤ ꯀꯩꯅꯣꯁꯨ ꯂꯩꯇꯕ ꯌꯥꯗꯦ꯫ ꯑꯗꯣ ꯍꯧꯖꯤꯛꯀꯤ ꯍꯥꯏꯔꯤꯕ ꯄꯣꯠꯇꯣ ꯅꯪ ꯈꯤꯇꯪ ꯍꯦꯟꯅ ꯍꯥꯏꯕꯤꯔꯝꯃꯨꯅꯦ, ꯍꯥꯏꯗꯤ ꯃꯔꯤꯛ ꯆꯨꯝꯅ ꯍꯥꯏꯇꯥꯔꯦꯅꯦ꯫ ꯇꯁꯦꯡꯕꯗꯤ ꯈꯣꯏꯁꯤ ꯁ꯭ꯀꯤꯟꯒꯤ ꯊꯕꯛꯅꯦꯕꯀꯣ ꯚꯥꯏ꯫ ꯑꯗꯣ ꯁꯨꯝ ꯂꯩꯀꯥꯏꯒꯤ 5, 10 ꯂꯣꯏꯕꯗꯨꯗꯤ ꯈꯨꯟ ꯈꯨꯗꯤꯡꯃꯛ ꯂꯣꯏ ꯂꯣꯏꯅꯩꯌꯦꯕ꯫ ꯈꯤꯇꯪ ꯄ꯭ꯔꯣꯐꯦꯁꯅꯦꯜ ꯑꯣꯏꯅ ꯆꯪꯁꯤꯟꯒꯦ ꯍꯥꯏꯔꯒꯗꯤ ꯑꯩꯅ ꯁꯦꯡꯅ ꯍꯥꯏꯅꯤꯡꯉꯤꯁꯦ ꯏꯇꯥꯎ, ꯈꯣꯏꯁꯦ ꯁꯤꯒꯤ ꯀꯣꯂꯣꯅꯤꯁꯤꯒꯀꯣ, ꯑꯇꯣꯞꯄ ꯀꯣꯂꯣꯅꯤꯁꯤꯒꯁꯦ ꯚꯥꯏ ꯎꯅꯕ ꯌꯥꯗꯦꯕ, ꯅꯛꯅ ꯊꯝꯕ ꯌꯥꯗꯦꯕ꯫ ꯆꯤꯈꯥꯏꯅꯩꯌꯦꯕ꯫ ꯈꯣꯏ ꯈꯟꯅꯕ ꯍꯩꯇꯥꯕ ꯚꯥꯏ꯫ ꯈꯟꯅꯕꯁꯦ ꯈꯥꯝꯕ ꯍꯩꯇꯥꯕ꯫ ꯅꯪ ꯊꯥꯖꯗ꯭ꯔꯥ? ꯑꯩ ꯁꯤ ꯀꯣꯂꯣꯅꯤ ꯑꯁꯤ ꯎꯄꯨ ꯑꯃꯗ ꯄꯨꯁꯟ ꯊꯣꯝꯇꯠꯅꯍꯟꯒꯦꯕꯀꯣ꯫ ꯈꯟꯅꯔꯛꯀꯅꯦꯕ꯫ ꯂꯣꯏ ꯆꯤꯛꯊꯠꯅ ꯃꯥꯡꯅꯦꯕ ꯑꯅꯤꯃꯛ꯫ ꯀꯣꯂꯣꯅꯤ ꯑꯅꯤꯃꯛ ꯃꯥꯡꯅꯦꯕ꯫ ꯍꯥꯏꯗꯤ ꯃꯥꯒꯤ ꯊꯝꯐꯝ ꯁ꯭ꯄꯦꯁꯁꯦ ꯀꯌꯥ, ꯀꯃꯥꯏ ꯀꯃꯥꯏꯅ ꯂꯥꯞꯅꯩ? ꯁ꯭ꯄꯦꯁꯁꯦ ꯚꯥꯏ, ꯃꯣꯏ ꯗꯤꯄꯥꯔꯠꯃꯦꯟꯅꯁꯨ ꯑꯣꯖꯥꯈꯩꯅ ꯇꯥꯛꯄꯤꯕꯗꯤ 10ꯒ ꯍꯥꯏꯕꯅꯦꯕ꯫ ꯑꯣ꯫ ꯑꯗꯣ ꯑꯩꯈꯣꯏꯅ ꯁꯨꯝ ꯐꯤꯠ 10? ꯐꯤꯠ 10ꯁꯨ ꯅꯣꯔꯃꯦꯜ ꯍꯥꯏꯕꯅꯦꯕ꯫ ꯑꯩꯈꯣꯏꯅ ꯊꯝꯕꯗꯤ ꯑꯗꯨꯕꯨ ꯐꯥꯗ꯭ꯔꯁꯨ ꯁꯤ ꯆꯥꯡ ꯊꯝꯕ ꯌꯥꯏ꯫ ꯏꯁꯝ ꯁꯝꯃꯦ, ꯐꯤꯠ 4ꯒꯤ ꯆꯥꯡꯗ ꯊꯝꯕ ꯌꯥꯏ꯫ ꯐꯤꯠ 4ꯒꯤ ꯆꯥꯡꯗꯀꯣ꯫ ꯁꯨꯃꯥꯏꯅ ꯚꯥꯏ, ꯑꯗꯣ ꯍꯩꯇ꯭ꯔꯒꯗꯤ ꯌꯥꯗꯦꯀꯣ꯫ ꯍꯥꯏꯗꯤ ꯆꯤꯛꯊꯠꯅꯔꯛꯀꯅꯦꯕ꯫ ꯍꯥꯏꯗꯤ ꯁ꯭ꯀꯤꯟꯗꯣ꯫ ꯑꯍꯩꯕ ꯑꯃꯒ ꯇꯥꯟꯅꯕ ꯑꯃ ꯃꯊꯧ ꯇꯥꯏꯌꯦꯅ ꯍꯥꯏꯕ ꯄꯣꯠꯇꯨꯅ ꯍꯧꯖꯤꯛ ꯊꯝꯃꯤꯕ ꯄꯣꯠꯁꯦ꯫ ꯑꯩ ꯊꯥꯒꯠꯄ ꯐꯣꯡꯗꯣꯛꯆꯔꯤ, ꯏꯇꯥꯎꯕꯨ꯫